ꯃꯤꯑꯣꯏꯄꯣꯛ ꯑꯁꯤꯗ ꯄꯣꯛꯂꯤꯕ ꯃꯤꯄꯨꯝ ꯈꯨꯗꯤꯡꯃꯛꯀꯤ ꯈ꯭ꯋꯥꯏꯗꯒꯤ ꯃꯔꯨꯑꯣꯏꯕ ꯄꯣꯠꯁꯛ ꯑꯃ ꯍꯥꯏꯔꯒꯗꯤ ꯑꯩꯈꯣꯏꯒꯤ ꯂꯩꯅꯔꯤꯕ ꯍꯩꯅꯕꯤ ꯑꯁꯤꯅꯤ꯫ ꯍꯩꯅꯕꯤꯅ ꯃꯤ ꯑꯃꯕꯨ ꯃꯥꯡꯍꯜꯂꯤ ꯅꯠꯇ꯭ꯔꯒ ꯐꯍꯜꯂꯤ꯫ ꯐꯠꯇꯕ ꯍꯩꯅꯕꯤ ꯂꯩꯔꯕ ꯃꯍꯥꯛ ꯑꯗꯨꯗꯤ ꯄꯨꯟꯁꯤꯗ ꯆꯥꯎꯈꯠꯄ ꯉꯝꯗꯦ꯫ ꯑꯐꯕ ꯍꯩꯅꯕꯤꯅ ꯃꯤ ꯑꯃꯕꯨ ꯑꯋꯥꯡꯕ ꯈꯨꯕꯝ ꯐꯪꯅꯕꯒꯤ ꯑꯆꯧꯕ ꯀꯩꯔꯥꯛ ꯑꯃ ꯑꯣꯏ ꯍꯥꯏꯕ ꯌꯥꯏ꯫ ꯑꯗꯨꯒ ꯋꯥꯐꯝ ꯑꯃꯅ ꯍꯩꯅꯕꯤ ꯍꯥꯏꯕꯁꯤꯅ ꯃꯄꯨꯡ ꯃꯔꯩ ꯐꯥꯈ꯭ꯔꯒꯗꯤ ꯑꯃꯨꯛ ꯍꯟꯅ ꯁꯦꯝꯗꯣꯛꯄ ꯍꯥꯏꯕꯁꯤ ꯌꯥꯝꯅ ꯋꯥꯏ ꯍꯥꯏꯕꯁꯤꯅꯤ꯫ ꯑꯗꯨꯅ ꯑꯩꯈꯣꯏ ꯏꯁꯥꯅ ꯄꯨꯟꯁꯤ ꯉꯜꯂꯤꯉꯩ ꯃꯇꯝꯗꯒꯤ ꯑꯐꯕ ꯍꯩꯅꯕꯤ ꯁꯦꯝꯍꯧꯅꯕ ꯍꯣꯠꯅꯕ ꯌꯥꯝꯅ ꯇꯉꯥꯏꯐꯗꯕ ꯍꯥꯏꯕꯗꯨ ꯑꯣꯏ꯫ ꯍꯩꯅꯕꯤ ꯍꯥꯏꯕꯁꯤ ꯆꯤꯟꯖꯥꯛꯇ, ꯂꯤꯆꯠ ꯁꯥꯖꯠꯇ ꯑꯃꯗꯤ ꯋꯥꯉꯥꯡ ꯁꯉꯥꯡꯗ ꯂꯣꯏꯅ ꯂꯩꯒꯅꯤ꯫ ꯑꯃꯗꯕꯨ ꯑꯣꯏꯔꯕꯁꯨ ꯉꯜꯂꯤꯉꯩꯗꯒꯤ ꯑꯐꯕ ꯍꯩꯅꯕꯤ ꯁꯦꯝꯖꯍꯧꯅꯕ ꯑꯩꯈꯣꯏ ꯄꯨꯝꯅꯃꯛꯅ ꯌꯥꯝꯅ ꯆꯦꯛꯁꯤꯟꯖꯍꯧꯕꯒꯤ ꯃꯊꯧ ꯇꯥꯏ꯫ ꯃꯁꯤꯒꯤ ꯃꯇꯥꯡꯗ ꯉꯁꯤ ꯋꯥꯈꯜ ꯂꯧꯁꯤꯡ ꯌꯨꯇ꯭ꯌꯨꯕ ꯆꯦꯅꯦꯜꯅ ꯃꯌꯥꯝꯒꯤ ꯃꯐꯝꯗ ꯋꯥꯔꯤ ꯃꯆꯥ ꯑꯃꯈꯛ ꯈꯨꯗꯣꯜ ꯇꯝꯖꯒꯦ꯫ ꯋꯥꯔꯤ ꯃꯆꯥ ꯑꯁꯤꯕꯨ ꯂꯣꯏꯕ ꯐꯥꯎꯕ ꯇꯥꯕꯤꯌꯨ, ꯈꯪꯖꯤꯟꯕꯗ ꯀꯥꯟꯅꯒꯅꯤ꯫ ꯑꯍꯜ ꯑꯣꯏꯔꯕ ꯅꯨꯄꯥ ꯑꯃꯈꯛꯅ ꯃꯥꯒꯤ ꯄꯨꯟꯁꯤꯁꯤ ꯂꯣꯏꯁꯤꯜꯂꯛꯀꯗꯧꯔꯦ, ꯃꯇꯝ ꯁꯥꯡꯅ ꯃꯍꯥꯛ ꯍꯤꯡꯂꯔꯣꯏ ꯍꯥꯏꯕꯁꯤ ꯈꯜꯂꯛꯂꯕꯗ ꯃꯥꯅ ꯃꯥꯒꯤ ꯃꯆꯥꯅꯨꯄꯥ ꯑꯍꯨꯝ ꯑꯗꯨ ꯀꯧꯁꯤꯜꯂꯝꯃꯤ꯫ ꯑꯗꯨꯒ ꯃꯆꯥꯅꯨꯄꯥ ꯑꯍꯨꯝꯗꯨꯒ ꯂꯣꯏꯅꯅ ꯑꯅꯛꯄ ꯂꯧꯕꯨꯛ ꯂꯝꯍꯥꯡ ꯑꯃꯗ ꯆꯠꯃꯤꯟꯅꯔꯝꯃꯤ꯫ ꯂꯝꯍꯥꯡꯗꯨꯗ ꯄꯥꯝꯕꯤ ꯃꯈꯜ ꯑꯍꯨꯝ ꯍꯧꯔꯝꯃꯤ꯫ ꯑꯍꯥꯟꯕꯒꯤ ꯄꯥꯝꯕꯤ ꯑꯗꯨꯅ ꯑꯄꯤꯛꯄ ꯃꯌꯣꯜ ꯆꯣꯡꯈꯠꯂꯛꯄꯗ ꯉꯥꯏꯔꯤꯕ ꯄꯥꯝꯕꯤ ꯃꯆꯥꯅꯤ꯫ ꯑꯗꯨꯒ ꯑꯅꯤꯁꯨꯕꯒꯤꯗꯨꯅ ꯃꯣꯡꯁꯣꯡ ꯃꯆꯥ ꯑꯃ ꯐꯥꯔꯛꯂꯕ ꯄꯥꯝꯕꯤꯅꯤ꯫ ꯑꯍꯨꯝꯁꯨꯕꯗꯨꯅ ꯃꯄꯨꯡ ꯃꯔꯩ ꯐꯥꯔꯕ ꯆꯥꯎꯔꯕ ꯄꯥꯝꯕꯤ ꯑꯃꯅꯤ꯫ ꯃꯍꯥꯛꯅ ꯃꯥꯒꯤ ꯈ꯭ꯋꯥꯏꯗꯒꯤ ꯅꯧꯔꯤꯕ ꯃꯆꯥꯅꯨꯄꯥ ꯑꯇꯣꯟꯕꯗꯨꯗ ꯃꯌꯣꯜ ꯆꯣꯡꯈꯠꯂꯛꯄꯗ ꯉꯥꯏꯔꯤꯕ ꯄꯥꯝꯕꯤ ꯑꯗꯨ ꯐꯨꯛꯇꯠꯂꯨ ꯍꯥꯏꯈꯤ꯫ ꯃꯆꯥꯅꯨꯄꯥ ꯑꯇꯣꯟꯕꯗꯨꯅ ꯄꯥꯝꯕꯤꯗꯨ ꯊꯣꯏꯅ ꯂꯨꯗꯅ ꯏꯔꯥꯏ ꯂꯥꯏꯅ ꯃꯔꯨ ꯌꯥꯎꯅ ꯐꯨꯛꯇꯠꯂꯝꯃꯤ꯫ ꯑꯗꯨꯒ ꯑꯅꯤꯁꯨꯕ ꯃꯆꯥꯅꯨꯄꯥ ꯌꯥꯏꯃꯗꯨꯗꯅ ꯃꯣꯡꯁꯣꯡ ꯐꯥꯔꯛꯂꯕ ꯄꯥꯝꯕꯤ ꯑꯗꯨ ꯐꯨꯛꯇꯠꯂꯨ ꯍꯥꯏꯔꯝꯃꯤ꯫ ꯃꯆꯥꯅꯨꯄꯥ ꯌꯥꯏꯃꯗꯨꯅ ꯃꯈꯨꯠ ꯅꯥꯝꯃꯅ ꯃꯗꯨ ꯐꯨꯛꯇꯠꯅꯕ ꯍꯣꯠꯅꯔꯝꯃꯤ, ꯑꯗꯨꯕꯨ ꯉꯝꯂꯝꯗꯦ꯫ ꯃꯃꯩꯊꯪꯗ ꯃꯈꯨꯠ ꯑꯅꯤꯗꯨ ꯆꯪꯅ ꯃꯨꯛꯂꯒ ꯀꯟꯅ ꯆꯤꯡꯗꯨꯅ ꯍꯣꯠꯅꯔꯝꯃꯤ, ꯃꯗꯨꯗꯁꯨ ꯄꯥꯛ ꯉꯝꯂꯝꯗꯦ꯫ ꯑꯗꯨꯕꯨ ꯍꯣꯠꯅꯕ ꯌꯥꯕ ꯀꯟꯅ ꯍꯣꯠꯅꯔꯕ ꯃꯇꯨꯡꯗ ꯃꯃꯩꯊꯪꯗ ꯑꯉꯝꯕ ꯄꯥꯡꯒꯜ ꯁꯤꯖꯤꯟꯅꯗꯨꯅ ꯂꯩꯖꯕꯤ ꯊꯥꯗꯨꯅ ꯆꯤꯡꯕꯗ ꯎꯆꯤꯟ ꯅꯥꯆꯤꯟꯅ ꯐꯨꯛꯄꯗꯨꯕꯨꯗꯤ ꯐꯨꯛꯇꯠꯂꯦ, ꯑꯗꯨꯕꯨ ꯃꯗꯨ ꯐꯨꯛꯅꯕ ꯍꯣꯠꯅꯕꯗ ꯊꯣꯏꯗꯣꯛꯅ ꯑꯋꯥꯕ ꯑꯃꯗꯤ ꯑꯣꯏꯈꯤ꯫ ꯑꯔꯣꯏꯕꯗ ꯃꯥꯒꯤ ꯈ꯭ꯋꯥꯏꯗꯒꯤ ꯑꯍꯜ ꯑꯣꯏꯔꯕ ꯃꯆꯥꯅꯨꯄꯥꯗꯨꯗ ꯃꯄꯨꯡ ꯃꯔꯩ ꯐꯥꯔꯕ ꯎꯄꯥꯜ ꯑꯗꯨ ꯐꯨꯛꯇꯠꯂꯨ ꯍꯥꯏꯅ ꯍꯥꯏꯕꯗ ꯃꯆꯥꯅꯨꯄꯥ ꯑꯍꯜꯗꯨꯅ ꯃꯗꯨ ꯐꯨꯛꯇꯠꯅꯕ ꯀꯟꯅ ꯍꯣꯠꯅꯗꯨꯅ ꯌꯦꯡꯕꯗ ꯐꯨꯛꯇꯠꯄ ꯉꯝꯗ꯭ꯔꯦ ꯍꯥꯏꯗꯨꯅ ꯃꯄꯥꯗ ꯍꯥꯏꯔꯦ꯫ ꯃꯃꯩꯊꯪꯗ ꯑꯍꯜ ꯑꯣꯏꯔꯕ ꯃꯄꯥꯗꯨꯅ ꯑꯗꯨ ꯑꯣꯏꯔꯒꯗꯤ ꯅꯈꯣꯏ ꯑꯍꯨꯝ ꯄꯨꯟꯁꯤꯜꯂꯒ ꯄꯥꯝꯕꯤ ꯑꯗꯨ ꯐꯨꯛꯇꯠꯅꯕ ꯍꯣꯠꯅꯕꯗ ꯉꯝꯕ꯭ꯔꯥ ꯌꯦꯡꯉꯨ ꯍꯥꯏꯔꯦ꯫ ꯃꯈꯣꯏ ꯑꯍꯨꯝꯅ ꯄꯨꯟꯅ ꯍꯣꯠꯅꯃꯤꯟꯅꯗꯨꯅ ꯐꯨꯛꯇꯠꯅꯕ ꯍꯣꯠꯅꯕꯗꯁꯨ ꯄꯥꯝꯕꯤꯗꯨ ꯐꯨꯛꯇꯠꯄ ꯉꯝꯗ꯭ꯔꯦ꯫ ꯑꯗꯨꯗ ꯃꯄꯥꯗꯨꯅ ꯃꯈꯣꯏ ꯑꯍꯨꯝꯗꯨ ꯄꯨꯟꯅ ꯀꯧꯁꯤꯜꯂꯒ ꯍꯥꯏꯔꯛꯏ, "ꯏꯆꯥꯁꯥ, ꯑꯩꯗꯤ ꯀꯨꯏꯅ ꯍꯤꯡꯂꯔꯣꯏ, ꯑꯗꯨꯕꯨ ꯑꯩꯅ ꯅꯈꯣꯏꯗ ꯍꯥꯏꯅꯤꯡꯂꯤꯕꯗꯤ ꯄꯥꯝꯕꯤꯁꯤꯡꯗꯨꯒꯤ ꯑꯣꯏꯕ ꯉꯁꯤꯒꯤ ꯄꯥꯔꯥ ꯑꯗꯨ ꯅꯈꯣꯏ ꯑꯍꯨꯝꯃꯛ ꯄꯨꯟꯁꯤꯗ ꯁꯨꯀꯥꯎ ꯀꯥꯎꯗꯅꯕ ꯍꯣꯠꯅꯧ꯫ ꯑꯩꯈꯣꯏ ꯏꯁꯥꯗ ꯌꯥꯎꯔꯤꯕ ꯐꯠꯇꯕ ꯍꯩꯅꯕꯤ ꯑꯗꯨ ꯉꯜꯂꯤꯉꯩ ꯃꯇꯝꯗꯗꯤ ꯌꯥꯝꯅ ಲಾಯ್ꯅ ꯑꯩꯈꯣꯏꯅ ꯃꯗꯨ ꯅꯝꯊꯕ ꯉꯝꯒꯅꯤ, ꯊꯥꯗꯣꯛꯄ ꯉꯝꯒꯅꯤ꯫ ꯑꯗꯨꯕꯨ ꯎ ꯄꯥꯝꯕꯤꯅ ꯆꯥꯎꯗꯨꯅ ꯃꯄꯨꯡ ꯃꯔꯩ ꯐꯥꯔꯕ ꯃꯇꯝꯗꯗꯤ ꯑꯩꯈꯣꯏꯅ ꯐꯅ ꯀꯟꯅ ꯍꯣꯠꯅꯗꯨꯅꯁꯨ ꯃꯗꯨꯕꯨ ꯐꯨꯛꯇꯠꯄ ꯉꯝꯗꯦ꯫ ꯃꯇꯧ ꯑꯁꯨꯝ ꯇꯧꯅ ꯃꯆꯨ ꯁꯪꯈ꯭ꯔꯕ ꯐꯠꯇꯕ ꯍꯩꯅꯕꯤ, ꯃꯇꯝ ꯁꯥꯡꯅ ꯂꯩꯔꯕ ꯍꯩꯅꯕꯤꯗꯨ ꯑꯩꯈꯣꯏꯅ ꯊꯥꯗꯣꯛꯄ ꯍꯥꯏꯕꯁꯤ ꯄꯨꯟꯁꯤ ꯆꯨꯞꯄ ꯉꯝꯗꯕ ꯌꯥꯏ, ꯉꯝꯁꯨ ꯉꯝꯂꯣꯏ꯫ ꯑꯗꯨꯅ ꯏꯆꯥꯁꯥ, ꯐꯠꯇꯕ ꯍꯩꯅꯕꯤꯁꯤꯡ, ꯁꯝꯅ ꯍꯥꯏꯔꯕꯗ ꯌꯨ ꯊꯛꯄ, ꯖꯨꯋꯥꯔ ꯁꯥꯟꯅꯕ ꯑꯃꯗꯤ ꯋꯥꯔꯦꯝ ꯉꯥꯡꯗꯨꯅ ꯃꯇꯝ ꯂꯦꯟꯕ ꯑꯍꯨꯝꯁꯤꯗꯒꯤ ꯑꯩꯈꯣꯏ ꯆꯦꯛꯁꯤꯟꯕ ꯇꯥꯏ꯫ ꯊꯦꯡꯊꯈ꯭ꯔꯒꯗꯤ ꯃꯗꯨꯒꯤ ꯍꯩꯅꯕꯤꯗꯨ ꯍꯦꯛ ꯂꯩꯔꯨꯕꯗ ꯃꯨꯊꯠꯄꯁꯨ ꯉꯝꯗ ꯈꯪꯅ ꯈꯝ ꯊꯦꯡꯅ ꯑꯩꯈꯣꯏꯕꯨ ꯃꯗꯨꯅ ꯃꯥꯡ ꯇꯥꯍꯟꯒꯗꯧꯔꯤꯕꯅꯤ꯫ ꯁꯝꯅ ꯍꯥꯏꯔꯕꯗ ꯃꯈꯣꯏꯁꯤ ꯃꯤꯒꯤ ꯂꯣꯟꯗ ꯍꯥꯏꯔꯒ ꯁꯩꯇꯥꯟ ꯑꯃꯅꯤ ꯍꯥꯏꯕ ꯌꯥꯏ꯫ ꯑꯁꯨꯝꯅ ꯍꯥꯏꯅꯩ, ꯏꯪꯒ꯭ꯔꯥꯖꯤ ꯋꯥꯍꯩ ꯍꯦꯕꯤꯠ ꯍꯥꯏꯕꯗꯤ ꯍꯩꯅꯕꯤ ꯍꯥꯏꯕꯁꯤ ꯑꯍꯥꯟꯕ ꯃꯌꯦꯛ ꯑꯩꯆ ꯍꯥꯏꯕꯁꯤ ꯀꯛꯊꯠꯈ꯭ꯔꯒꯁꯨ ꯋꯥꯍꯟꯊꯣꯛ ꯑꯗꯨꯝ ꯄꯤꯕ ꯉꯝꯕ ꯕꯤꯠ ꯍꯥꯏꯕꯁꯤ ꯂꯩꯍꯧꯒꯅꯤ꯫ ꯑꯗꯨꯗꯒꯤ ꯕꯤꯠ ꯍꯥꯏꯕꯁꯤꯗꯒꯤ ꯑꯃꯨꯛ ꯑꯍꯥꯟꯕ ꯃꯌꯦꯛ ꯀꯛꯊꯠꯄꯗ ꯂꯦꯝꯍꯧꯔꯤꯕ ꯕꯤꯠ ꯍꯥꯏꯕꯁꯤꯁꯨ ꯑꯗꯨꯝ ꯃꯁꯥꯒꯤ ꯋꯥꯍꯟꯊꯣꯛ ꯄꯤꯕ ꯉꯝꯖꯕ ꯂꯩ꯫ ꯑꯔꯣꯏꯕꯗ ꯕꯤꯠ ꯍꯥꯏꯕꯁꯤꯗꯒꯤ ꯕꯤ ꯀꯛꯊꯠꯈ꯭ꯔꯒꯁꯨ ꯂꯦꯝꯍꯧꯔꯤꯕ
ꯏꯠ ꯍꯥꯏꯕ ꯋꯥꯍꯩ ꯑꯃ ꯑꯃꯨꯛ ꯑꯗꯨꯝ ꯃꯥꯡꯗꯅ ꯃꯁꯥꯒꯤ ꯋꯥꯍꯟꯊꯣꯛ ꯄꯤꯗꯨꯅ ꯂꯩꯔꯤ꯫ ꯁꯝꯅ ꯍꯥꯏꯔꯕꯗ ꯃꯊꯪ ꯃꯊꯪ ꯑꯃꯃꯝ ꯑꯣꯏꯅ ꯃꯌꯦꯛ ꯀꯛꯊꯠꯄꯗ ꯑꯔꯣꯏꯕ ꯐꯥꯎꯕ ꯑꯗꯨꯝ ꯋꯥꯍꯟꯊꯣꯛ ꯂꯩꯕ ꯃꯥꯡꯉꯨ ꯌꯥꯗꯕ ꯑꯍꯤꯡꯕ ꯋꯥꯍꯩ ꯑꯃ ꯑꯣꯏ꯫ ꯑꯗꯨꯅꯗꯤ ꯍꯩꯅꯈ꯭ꯔꯕ ꯂꯤꯆꯠ ꯁꯥꯖꯠ, ꯋꯥꯉꯥꯡ ꯁꯉꯥꯡ, ꯆꯥꯛꯆꯥ ꯌꯨꯊꯛ ꯊꯥꯗꯣꯛꯄ ꯍꯥꯏꯕꯁꯤ ꯇꯔꯥꯏ ꯇꯔꯥꯏꯗꯦ꯫ ꯑꯩꯈꯣꯏ ꯆꯦꯛꯁꯤꯟꯁꯤ꯫ ꯏꯪꯒ꯭ꯔꯥꯖꯤ ꯄꯥꯎꯔꯧꯗ "We make habit, but at last habit make us" ꯍꯥꯏꯕ ꯐꯖꯕ ꯋꯥꯐꯝ ꯑꯃ ꯂꯩ꯫ ꯑꯩꯈꯣꯏꯅ ꯑꯩꯈꯣꯏꯒꯤ ꯍꯩꯅꯕꯤ ꯁꯦꯝꯖꯩ, ꯑꯗꯨꯕꯨ ꯃꯃꯩꯊꯪꯗꯗꯤ ꯍꯩꯅꯕꯤꯗꯨꯅ ꯑꯃꯨꯛ ꯑꯩꯈꯣꯏꯕꯨ ꯁꯦꯝꯃꯤ꯫ ꯁꯝꯅ ꯍꯥꯏꯔꯕꯗ ꯍꯩꯅꯕꯤꯗꯨꯅ ꯑꯩꯈꯣꯏꯕꯨ ꯁꯦꯝꯗꯣꯛꯄ꯭ꯔꯥ ꯅꯠꯇ꯭ꯔꯒ ꯁꯦꯝꯖꯤꯟꯕ꯭ꯔꯥ ꯑꯃꯗꯤ ꯁꯣꯏꯗꯅ ꯇꯧꯒꯗꯧꯔꯤꯕꯅꯤ꯫ ꯐꯔꯒꯅ ꯃꯥꯏ ꯄꯥꯛꯅ ꯍꯤꯡꯒꯗꯧꯔꯤꯕ, ꯐꯠꯇ꯭ꯔꯒꯅ ꯄꯨꯃꯥꯡ ꯃꯥꯡꯒꯗꯧꯔꯤꯕ ꯍꯥꯏꯕꯁꯤ ꯁꯣꯏꯗ꯭ꯔꯕꯅꯤ꯫ ꯂꯥꯏꯕꯛ ꯊꯤꯕꯅ ꯉꯁꯤ ꯏꯔꯝꯗꯝꯁꯤꯗ ꯂꯩꯔꯤꯕ ꯏꯟꯈꯠꯂꯛꯂꯤꯕ ꯅꯍꯥꯔꯣꯜꯁꯤꯡꯒꯤ ꯃꯔꯛꯇ ꯑꯌꯥꯝꯕꯅ ꯐꯠꯇ꯭ꯔꯕ ꯍꯩꯅꯕꯤ, ꯃꯁꯥꯗ ꯆꯨꯁꯤꯟꯈ꯭ꯔꯕ ꯀꯌꯥ ꯑꯃ ꯎꯔꯦ꯫ ꯈꯨꯗꯝ ꯑꯣꯏꯅ ꯌꯨ ꯑꯃꯗꯤ ꯇꯝꯊꯤꯔꯕ ꯒꯨꯂꯤ ꯀꯌꯥ ꯆꯥꯕꯒꯤ ꯍꯩꯅꯕꯤ ꯀꯌꯥ ꯂꯩꯗꯨꯅ ꯏꯀꯥꯏ ꯏꯀꯤ ꯍꯨꯟꯗꯣꯛꯇꯨꯅ ꯂꯝꯕꯤꯗ ꯂꯝꯖꯥꯎꯗ ꯃꯗꯨꯒꯤ ꯅꯤꯁꯥꯗꯨꯅ ꯃꯁꯥꯗꯨꯗ ꯂꯣꯏꯅꯗꯨꯅ ꯄꯨꯔꯒ ꯆꯠꯄ ꯃꯃꯥ ꯃꯄꯥꯒꯤ ꯏꯀꯥꯏ ꯈꯨꯝꯅꯕꯅꯆꯤꯡꯕ ꯄꯨꯝꯅꯃꯛ ꯃꯥꯡꯍꯟꯕ ꯉꯝꯕ ꯃꯆꯥ ꯀꯌꯥ ꯑꯩꯈꯣꯏꯅ ꯎꯔꯦ꯫ ꯅꯨꯄꯤꯁꯤꯡꯒꯤ ꯃꯔꯛꯇꯁꯨ ꯈꯨꯟꯅꯥꯏꯁꯤꯗ ꯅꯍꯥ ꯑꯣꯏꯔꯤꯕꯤ ꯅꯨꯄꯤ ꯀꯌꯥ ꯉꯁꯤꯗꯤ ꯀ꯭ꯋꯥ ꯖꯗꯥ ꯆꯥꯕꯒꯤ ꯐꯠꯇꯕ ꯍꯩꯅꯕꯤ ꯌꯥꯎꯗꯕ ꯏꯔꯩꯕꯨ ꯂꯩꯁꯤꯜꯂꯛꯇ꯭ꯔꯦ꯫ ꯀꯔꯤꯒꯨꯝꯕꯗ ꯑꯅꯧꯕ ꯃꯈꯜ ꯑꯃ ꯑꯣꯏꯅ ꯅꯨꯄꯤ ꯃꯁꯦꯜꯒꯤ ꯃꯔꯛꯇꯁꯨ ꯉꯁꯤꯃꯛ ꯃꯈꯣꯏꯒꯤ ꯑꯣꯏꯕ ꯄꯥꯔꯇꯤ ꯇꯧꯕ ꯌꯥꯝꯅ ꯊꯦꯡꯅꯔꯛꯂꯤ꯫ ꯑꯗꯨꯒ ꯑꯩꯈꯣꯏꯅ ꯈꯪꯕ ꯑꯃꯅ ꯄꯥꯔꯇꯤꯕꯨ ꯇꯧꯔꯕꯗꯤ ꯅꯨꯄꯤ ꯑꯣꯏꯁꯅꯨ, ꯅꯨꯄꯥ ꯑꯣꯏꯁꯅꯨ, ꯃꯍꯤ ꯃꯅꯥꯏ ꯊꯛꯄ, ꯆꯥꯍꯩꯗꯕ ꯆꯤꯟꯖꯥꯛ ꯀꯌా ꯆꯥꯕ ꯑꯗꯨ ꯁꯣꯏꯔꯔꯣꯏ꯫ ꯄꯨꯝꯅꯃꯛꯁꯤꯒꯤ ꯃꯊꯛꯇ ꯃꯧ ꯅꯍꯥ ꯀꯌꯥꯅ ꯈꯨꯜꯂꯤꯡꯗꯨꯅ ꯃꯈꯣꯏ ꯃꯁꯦꯜ ꯖ꯭ꯋꯥꯔ ꯁꯥꯟꯅꯕ ꯀꯌꯥ ꯑꯃꯁꯨ ꯉꯁꯤꯗꯤ ꯃꯊꯦꯜ ꯑꯃ ꯑꯣꯏꯅ ꯂꯩꯀꯥꯏ ꯑꯌꯥꯝꯕꯗ ꯇꯧꯕ ꯌꯥꯎꯅꯔꯛꯂꯦ꯫ ꯐꯤꯚꯝꯁꯤꯗꯗꯤ ꯏꯃꯨꯡ ꯀꯌꯥꯒꯤ ꯃꯤꯑꯣꯏꯁꯤꯡ ꯈꯣꯏꯗꯧ ꯁꯥꯎꯒꯠꯅꯔꯛꯇꯨꯅ ꯏꯪꯅ ꯇꯞꯅ ꯄꯥꯟꯕ ꯌꯨꯝꯕꯥꯟ ꯂꯩꯁꯤꯜꯂꯛꯇ꯭ꯔꯦ꯫ ꯃꯈꯣꯏꯅ ꯄꯣꯛꯄ ꯃꯆꯥ ꯃꯁꯨꯁꯤꯡ ꯌꯦꯡꯁꯤꯟꯒꯅꯤ ꯈꯪꯂꯛꯇꯗꯨꯅ ꯃꯆꯥꯁꯤꯡꯗꯨ ꯑꯌꯥꯝꯕ ꯀꯥꯎ ꯊꯥꯕꯒꯨꯝ ꯊꯥꯔꯛꯇꯨꯅ ꯈꯨꯟꯅꯥꯏꯁꯤꯗ ꯐꯠꯇ꯭ꯔꯕ ꯄꯥꯎ ꯀꯌా ꯇꯥꯍꯟꯅꯕꯒꯤ ꯃꯔꯝ ꯑꯣꯏꯔꯛꯄ ꯃꯆꯥ ꯀꯌా ꯌꯥꯎꯔꯛꯂꯦ꯫ ꯑꯁꯨꯝꯅ ꯀꯥꯏꯔꯛꯄ ꯏꯃꯨꯡꯗꯒꯤ ꯊꯣꯛꯂꯛꯄ ꯃꯆꯥ ꯃꯁꯨꯁꯤꯡꯅ ꯈꯨꯟꯅꯥꯏꯁꯤꯒꯤ ꯑꯣꯏꯕ ꯀꯔꯤ ꯑꯐꯕ ꯇꯧꯔꯛꯀꯅꯤ? ꯃꯁꯤꯃꯛ ꯃꯃꯥ ꯃꯄꯥ ꯑꯣꯏꯕꯒꯤ ꯃꯔꯥꯜ ꯅꯠꯇꯅ ꯑꯉꯥꯡꯁꯤꯡꯗꯨꯗ ꯃꯔꯥꯜ ꯄꯤꯁꯤꯜꯂꯨꯕ ꯌꯥꯔꯤꯕ꯭ꯔꯥ? ꯋꯥꯐꯝ ꯑꯃꯅ ꯃꯇꯝꯁꯤꯒꯤ ꯇꯦꯛꯅꯣꯂꯣꯖꯤꯗ ꯈꯨꯃꯥꯡ ꯆꯥꯎꯁꯤꯜꯂꯛꯄꯒ ꯂꯣꯏꯅꯅ ꯉꯁꯤꯗꯤ ꯌꯨꯝꯊꯣꯡ ꯈꯨꯗꯤꯡꯗ ꯃꯃꯜ ꯌꯥꯝꯂꯕ ꯄꯥꯛꯂꯕ ꯃꯣꯕꯥꯏꯜ ꯐꯣꯟ ꯀꯌా ꯄꯥꯏꯅꯔꯦ꯫ ꯏꯟꯈꯠꯂꯛꯂꯤꯕ ꯅꯍꯥꯁꯤꯡꯅ ꯑꯁꯤꯒꯨꯝꯕ ꯐꯣꯟꯁꯤ ꯌꯥꯝꯅ ꯄꯥꯝꯅꯕꯒꯤ ꯑꯃꯗꯤ ꯃꯃꯥ ꯃꯄꯥꯗ ꯅꯤꯡꯉꯥꯏ ꯇꯧꯗꯨꯅ ꯅꯠꯇ꯭ꯔꯒ ꯅꯝ ꯍꯥꯗꯨꯅ ꯂꯩꯍꯜꯂꯒ ꯐꯣꯟ ꯌꯦꯡꯗꯨꯅ ꯃꯇꯝ ꯃꯥꯡꯍꯟꯕꯒꯤ ꯍꯩꯅꯕꯤ ꯀꯌా ꯑꯃꯁꯨ ꯏꯔꯝꯗꯝꯁꯤꯒꯤ ꯅꯍꯥꯁꯤꯡꯒꯤ ꯃꯔꯛꯇ ꯅꯨꯄꯥ ꯅꯨꯄꯤ ꯈꯥꯏꯗꯅ ꯃꯁꯤꯒꯤ ꯃꯃꯤ ꯇꯥꯔꯛꯂꯤ꯫ ꯄꯨꯝꯅꯃꯛꯅ ꯈꯪꯅꯔꯤꯕꯗꯨꯅꯤ ꯃꯇꯝꯁꯤꯒꯤ ꯑꯄꯥꯛꯄ ꯑꯇꯥꯡꯕ ꯃꯈꯜꯒꯤ ꯐꯣꯟꯗ ꯌꯥꯎꯔꯤꯕꯁꯤꯡꯁꯤꯗꯤ ꯑꯐ ꯐꯠꯇ ꯀꯌꯥꯅꯤ꯫ ꯃꯁꯥꯅ ꯃꯁꯥꯕꯨ ꯋꯥꯔꯛꯆꯕ ꯉꯝꯗ꯭ꯔꯤꯕ ꯏꯟꯈꯠꯂꯛꯂꯤꯕ ꯅꯍꯥ, ꯅꯨꯄꯥ ꯃꯆꯥ, ꯅꯨꯄꯤ ꯃꯆꯥꯁꯤꯡꯗ ꯐꯣꯟꯁꯤꯡ ꯑꯁꯤꯅ ꯀꯌꯥꯒꯤ ꯃꯇꯤꯛ ꯃꯥꯡꯍꯟꯕꯒꯦ ꯍꯥꯏꯕꯗꯨ ꯃꯃꯥ ꯃꯄꯥ ꯑꯣꯏꯔꯤꯕ ꯄꯨꯝꯅꯃꯛꯅ ꯈꯟꯊꯕ ꯆꯨꯝꯂꯕꯅꯤ꯫ ꯁꯝꯅ ꯍꯥꯏꯔꯕꯗ ꯐꯣꯟ ꯄꯥꯏꯕꯗꯒꯤ ꯂꯝꯆꯠ ꯆꯨꯝꯗꯕ ꯀꯌా ꯌꯥꯎꯔꯛꯇꯨꯅ ꯇꯥꯍꯩ ꯎꯍꯩꯗꯕ ꯀꯌꯥ ꯉꯁꯤ ꯑꯩꯈꯣꯏꯒꯤ ꯈꯨꯟꯅꯥꯏ ꯑꯁꯤꯗ ꯊꯣꯛꯂꯛꯂꯤ꯫ ꯏꯪꯒ꯭ꯔꯥꯖꯤ ꯄꯥꯎꯔꯧ ꯑꯃꯗ ꯑꯁꯨꯝꯅ ꯍꯥꯏꯔꯤ, "Honey is sweet, but the bee has sting" ꯍꯥꯏꯕꯗꯤ ꯈꯣꯏꯍꯤꯗꯤ ꯊꯨꯝꯃꯤ ꯑꯗꯨꯕꯨ ꯈꯣꯏꯍꯤ ꯄꯤꯔꯤꯕ ꯈꯣꯏꯗꯤ ꯁꯥꯊꯤꯅ ꯃꯍꯨ ꯄꯥꯜꯂꯤ꯫ ꯃꯇꯝꯁꯤꯗ ꯑꯉꯥꯡꯁꯤꯡꯒꯤ ꯆꯍꯤ ꯂꯦꯡꯒꯥ ꯆꯨꯝꯗꯅ ꯐꯣꯟ ꯁꯤꯖꯤꯟꯅꯕꯁꯤ ꯑꯐꯕꯒꯤ ꯃꯍꯨꯠꯇ ꯃꯥꯡꯍꯟꯕꯅ ꯌꯥꯝꯅ ꯍꯦꯟꯒꯅꯤ ꯍꯥꯏꯕꯁꯤ ꯄꯨꯝꯅꯃꯛꯅ ꯈꯪꯕꯤꯔꯕ ꯋꯥꯐꯝ ꯑꯃꯅꯤ ꯍꯥꯏꯅ ꯂꯧꯖꯒꯦ꯫ ꯀꯥꯟꯅꯕ ꯄꯣꯠꯂꯝ ꯀꯌꯥ ꯂꯥꯟꯅ ꯁꯤꯖꯤꯟꯅꯕꯗꯒꯤ ꯀꯥꯟꯅꯕ ꯄꯤꯕꯒꯤ ꯃꯍꯨꯠꯇ ꯍꯦꯟꯅ ꯃꯥꯡꯍꯟꯕ ꯑꯩꯈꯣꯏꯅ ꯀꯌꯥ ꯑꯃ ꯊꯦꯡꯅꯔꯤ꯫ ꯃꯁꯤꯃꯛ ꯅꯍꯥꯁꯤꯡꯒꯤ ꯃꯐꯝꯗ ꯐꯣꯟꯅ ꯑꯣꯏꯔꯔꯤ꯫ ꯑꯗꯨꯒ ꯑꯩꯈꯣꯏꯅ ꯈꯪꯒꯗꯕ ꯑꯃꯅ ꯉꯁꯤꯗꯤ ꯆꯥꯎꯈꯠꯂꯕ ꯍꯥꯏꯗꯨꯅꯔꯥ ꯃꯤ ꯑꯃꯕꯨ ꯃꯥꯡꯍꯟꯕ ꯌꯥꯕ ꯄꯣꯠꯁꯛꯁꯤꯡ ꯑꯩꯈꯣꯏꯒꯤ ꯈꯨꯟꯅꯥꯏ ꯑꯁꯤꯗ ꯌꯥꯝꯅ ꯃꯔꯥꯡ ꯀꯥꯏꯅ ꯂꯩꯔꯦ꯫ ꯈꯨꯠꯅ ꯂꯥꯝꯕꯗ ꯍꯦꯛꯇ ꯐꯪꯕ ꯑꯣꯏꯔꯦ꯫ ꯐꯤꯚꯝꯁꯤꯗ ꯍꯧꯒꯠꯂꯛꯂꯤꯕ ꯑꯉꯥꯡꯁꯤꯡꯗ ꯉꯜꯂꯤꯉꯩ ꯃꯇꯝꯗꯒꯤ ꯑꯐꯕ ꯍꯩꯅꯕꯤ ꯁꯦꯝꯍꯧꯅꯕ ꯊꯣꯏꯗꯣꯛ ꯍꯦꯟꯗꯣꯛꯅ ꯃꯃꯥ ꯃꯄꯥ ꯑꯣꯏꯕꯁꯤꯡꯒꯤ, ꯑꯣꯖꯥ ꯑꯣꯏꯕꯁꯤꯡꯒꯤ ꯊꯧꯗꯥꯡ ꯆꯥꯎꯅ ꯂꯩꯒꯅꯤ꯫ ꯍꯧꯔꯛꯂꯤꯕ ꯏꯆꯥ ꯏꯅꯥꯎꯁꯤꯡꯁꯤ ꯑꯩꯈꯣꯏꯒꯤ ꯂꯟꯅꯤ꯫ ꯃꯈꯣꯏꯅ ꯐꯔꯒ ꯑꯩꯈꯣꯏꯅ ꯅꯨꯡꯉꯥꯏꯅ ꯈꯨꯌꯥ ꯇꯨꯁꯤꯠꯅ ꯍꯤꯡꯕ ꯑꯃꯗꯤ ꯁꯤꯕ ꯉꯝꯒꯗꯧꯔꯤꯕꯅꯤ꯫ ꯃꯈꯣꯏꯅ ꯐꯠꯇ꯭ꯔꯒꯗꯤ ꯑꯩꯈꯣꯏꯒꯤ ꯄꯨꯟꯁꯤꯁꯤ ꯑꯋꯥꯕꯒꯤ ꯏꯄꯥꯛꯇ ꯇꯥꯒꯗꯧꯔꯤꯕꯅꯤ꯫ ꯑꯗꯨꯅ
ꯐꯠꯇꯕ ꯍꯩꯅꯕꯤꯁꯤꯡꯗꯒꯤ ꯃꯈꯣꯏꯕꯨ ꯀꯟꯅꯕ ꯍꯣꯠꯅꯕ ꯍꯥꯏꯕꯁꯤ ꯑꯩꯈꯣꯏ ꯄꯨꯝꯅꯃꯛꯀꯤ ꯆꯥꯎꯔꯕ ꯏꯊꯧ ꯑꯃ ꯉꯁꯤꯗꯤ ꯑꯣꯏꯔꯛꯂꯦ꯫ ꯇꯥꯕꯤꯔꯤꯕ ꯈ꯭ꯋꯥꯏ ꯄꯨꯝꯅꯃꯛꯄꯨ ꯋꯥꯈꯜ ꯂꯧꯁꯤꯡ ꯌꯨꯇ꯭ꯌꯨꯕ ꯆꯦꯅꯦꯜꯅ ꯊꯥꯒꯠꯄ ꯐꯣꯡꯗꯣꯛꯆꯔꯤ꯫ ꯃꯊꯪꯗꯁꯨ ꯑꯁꯤꯒꯨꯝꯕ ꯄꯨꯛꯅꯤꯡ ꯋꯥꯈꯜ ꯊꯧꯒꯠꯄ, ꯋꯥꯈꯜ ꯊꯧꯅꯥ ꯍꯥꯞꯄ, ꯈꯪꯖꯤꯟꯕꯗ ꯀꯥꯟꯅꯕ ꯀꯌꯥ ꯑꯃ ꯋꯥꯈꯜ ꯂꯧꯁꯤꯡ ꯌꯨꯇ꯭ꯌꯨꯕ ꯆꯦꯅꯦꯜꯅ ꯃꯌꯥꯝꯗ ꯁꯦꯌꯔ ꯇꯧꯖꯒꯦ꯫ ꯋꯥꯈꯜ ꯂꯧꯁꯤꯡ ꯌꯨꯇ꯭ꯌꯨꯕ ꯆꯦꯅꯦꯜ ꯑꯁꯤꯕꯨ ꯁꯄꯣꯔꯠ ꯇꯧꯕꯤꯕ ꯑꯣꯏꯅ ꯂꯥꯏꯛ, ꯀꯃꯦꯟ, ꯁꯦꯌꯔ ꯑꯃꯗꯤ ꯉꯁꯤꯅ ꯑꯍꯥꯟꯕ ꯑꯣꯏꯅ ꯋꯥꯈꯜ ꯂꯧꯁꯤꯡ ꯌꯨꯇ꯭ꯌꯨꯕ ꯆꯦꯅꯦꯜ ꯑꯁꯤꯕꯨ ꯇꯥꯕꯤꯕ ꯑꯣꯏꯔꯕꯗꯤ ꯁꯕꯁꯀ꯭ꯔꯥꯏꯕ ꯇꯧꯕ ꯀꯥꯎꯕꯤꯒꯅꯨ, ꯂꯣꯏꯅꯅ ꯕꯦꯜ ꯑꯥꯏꯀꯣꯟꯁꯨ ꯑꯣꯜꯗ ꯊꯝꯕꯤꯌꯨ꯫ ꯑꯗꯣꯝꯒꯤ ꯁꯄꯣꯔꯠ ꯋꯥꯈꯜ ꯂꯧꯁꯤꯡ ꯌꯨꯇ꯭ꯌꯨꯕ ꯆꯦꯅꯦꯜꯅ ꯃꯇꯝ ꯄꯨꯝꯕꯗ ꯈꯧꯔꯥꯡꯅ ꯉꯥꯏꯖꯔꯤ꯫ ꯑꯗꯣꯝꯒꯤ ꯁꯖꯦꯁꯟꯁꯨ ꯃꯇꯝ ꯄꯨꯝꯅꯃꯛꯇ ꯇꯔꯥꯝꯅ ꯑꯣꯛꯆꯔꯤ꯫